ꯏꯇꯩꯃ ꯍꯦꯛꯇ ꯀꯧꯔꯒꯦꯕꯀꯣ꯫ ꯏꯇꯩꯃꯁꯦ ꯆꯍꯤꯕꯨꯗꯤ ꯑꯩꯈꯣꯏꯅ ꯑꯗꯨꯝ ꯍꯜꯂꯦꯕꯀꯣ꯫ ꯑꯗꯣ ꯍꯅꯨꯕ ꯑꯝꯇ ꯂꯩꯁꯜꯂꯨꯕꯗꯨꯅ ꯑꯗꯨꯝ ꯏꯇꯩꯃ ꯀꯧꯔꯒꯦ꯫ ꯃꯥꯃꯤ! ꯆꯪꯉꯣ ꯚꯥꯏ, ꯑꯩꯈꯣꯏ ꯌꯨꯝꯅꯦ꯫ ꯆꯪꯉꯣ ꯂꯥꯛꯑꯣ꯫ ꯂꯥꯛꯑꯣ, ꯆꯪꯉꯣ ꯂꯥꯛꯑꯣ꯫ ꯅꯈꯣꯏ ꯈꯨꯟꯅꯥꯏꯁꯤꯒꯤ ꯌꯨꯝꯕꯤꯅꯤ꯫ Change your behavior. ꯃꯊꯪ ꯊꯦꯡꯅꯔꯗꯤꯅꯦ, I will be dangerous. Okay? ꯍꯥꯏꯗꯤ ꯈꯖꯛ ꯇꯧꯔꯦꯗ꯫ ꯌꯥꯔꯦ꯫ ꯚꯥꯏ, ꯅꯪ ꯐꯦꯁꯤꯌꯦꯜ ꯇꯧꯕꯗꯣ ꯄꯩꯁꯥ ꯍꯦꯟꯅ ꯂꯧꯈꯤꯗ꯭ꯔꯣ? ꯁꯥꯏ ꯌꯧꯕꯒꯤ? ꯂꯪꯉꯦꯀꯣ? ꯁꯤꯗ ꯀꯨꯔꯤꯒꯤ ꯁꯅꯥ ꯑꯃ, ꯅꯪ ꯁꯤꯗ ꯀꯨꯔꯤꯒꯤ ꯂꯤꯛ ꯑꯃ ꯁꯤꯔꯝꯕꯗꯣ꯫ ꯁꯅꯥꯒꯤꯅꯦꯃꯤ꯫ ꯃꯥꯒꯤꯔꯣ ꯑꯗꯣ? ꯁꯅꯥꯏꯅꯦꯕ, ꯁꯅꯥꯏꯅꯦꯕ, ꯑꯗꯣ ꯁꯅꯥꯏꯅꯦꯕ, ꯅꯪꯅ ꯍꯨꯕꯗꯣ꯫ ꯁꯅꯥꯏꯅꯦꯕ꯫ ꯂꯨꯄꯥ 500ꯗ ꯌꯣꯟꯊꯣꯛꯈ꯭ꯔꯦ꯫ ꯃꯥꯒꯤꯔꯣ ꯑꯗꯣ? ꯃꯥ ꯑꯗꯨꯗꯣ, ꯑꯩꯅ ꯑꯗꯨꯁꯨ ꯑꯩ ꯍꯨꯔꯥꯟꯕꯅꯦ, ꯅꯪ꯫ ꯁꯟ ꯑꯅꯤꯒꯤꯅꯦꯕ꯫ ꯂꯨꯄꯥ 30,000 ꯍꯦꯜꯂꯤꯅꯦꯕ ꯅꯪꯅ ꯑꯗꯨꯗꯣ 500ꯗ ꯍꯨꯔꯥꯜꯂꯤꯕꯗꯣ꯫ ꯑꯩꯗꯤ ꯌꯣꯟꯕ ꯅꯠꯇꯦꯕ, ꯅꯪꯅ ꯌꯣꯟꯕꯅꯦꯕ, ꯑꯩꯗꯤ ꯊꯛꯄ ꯈꯛꯇꯅꯦꯕ꯫ ꯑꯗꯨ ꯃꯥ ꯌꯨ ꯄꯤꯊꯛꯏꯅꯦꯕ, ꯑꯗꯨꯅꯁꯨ ꯑꯩꯅ꯫ ꯑꯗꯨ ꯃꯥꯅ ꯍꯥꯏꯁꯦ, ꯅꯪ ꯀꯩꯅꯣ? ꯆꯤꯆꯦ! ꯆꯤꯆꯦ! ꯑꯁꯤꯗꯅꯦ, ꯗꯥ ꯀꯝꯐꯣꯏꯗꯣ ꯃꯈꯣꯡꯅ ꯆꯠꯍꯧꯔꯦ꯫ ꯑꯦ, ꯀꯩꯅꯣ ꯍꯥꯏꯁꯤꯕꯣ? ꯀꯩꯅꯣ ꯃꯈꯣꯡ ꯆꯠꯍꯧꯋꯦꯕꯣ? ꯌꯨ ꯉꯥꯎꯔꯤꯔꯥ? ꯈꯪꯗꯦꯗ, ꯈꯪꯗꯦ, ꯃꯤ ꯂꯣꯏ ꯌꯦꯡꯍꯧꯔꯦ꯫ ꯃꯤ ꯂꯣꯏ ꯌꯦꯡꯍꯧꯋꯦ, ꯀꯥꯏꯗꯅꯣ? ꯁꯤꯗ꯫ ꯆꯠꯁꯤ ꯂꯥꯎ꯫ ꯑꯩꯅ ꯍꯥꯏꯕꯗꯤ ꯃꯥ ꯃꯈꯣꯡ ꯄꯥꯟꯗ꯭ꯔꯥ ꯍꯥꯏꯕ꯫ ꯀꯩꯅꯣꯕ ꯃꯥ ꯃꯈꯣꯡ ꯆꯠꯂꯤꯕꯗꯣ? ꯃꯈꯣꯡ ꯈꯪꯗꯦ, ꯈꯪꯗꯦ꯫ ꯍꯥꯏꯅꯣꯕ? ꯑꯁ, ꯉꯥꯎꯋꯦ ꯁꯤꯗꯤ꯫ ꯎꯏ, ꯇꯨꯒꯦ ꯇꯧꯋꯤ, ꯌꯨꯍꯥꯔꯥ꯫ ꯇꯨ ꯃꯈꯣꯡꯅ ꯆꯠꯂꯦ꯫ ꯒꯣꯋꯥꯗ ꯂꯩꯔꯦ, ꯒꯣꯋꯥ, ꯒꯣꯋꯥ꯫ ꯍꯦ, ꯒꯣꯋꯥꯅꯒ ꯑꯩꯈꯣꯏꯁꯦ ꯒꯣꯋꯥ ꯏꯁꯤꯡ ꯊꯥ ꯐꯪꯉꯝꯃꯤ, ꯀꯣꯛꯇ ꯌꯦꯡꯉꯣ ꯁꯦ꯫ ꯇꯦꯇꯥꯅꯤꯛ ꯉꯥꯏꯍꯥꯛ ꯁꯥꯁꯤꯔꯥ, ꯚꯥꯏ? ꯁꯦ, ꯇꯦꯇꯥꯅꯤꯛ, ꯁꯦ, ꯃꯅꯤꯡꯗ ꯀꯣꯜꯂꯣ꯫ ꯍꯦꯔꯣ ꯖꯦꯛ ꯁꯥꯒꯦ, ꯖꯦꯛ, ꯖꯦꯛ, ꯖꯦꯛ꯫ ꯖꯦꯛ꯫ ꯅꯨꯡꯉꯥꯏꯌꯦ ꯁꯤꯗꯤ꯫ ꯃꯃꯥꯡꯗ ꯑꯥꯏꯁ ꯑꯃ ꯂꯩꯕꯩ ꯃꯑꯣꯡ ꯇꯧꯗ꯭ꯔꯣ? ꯔꯣꯁ ꯂꯩꯔꯦ꯫ ꯀꯩꯅꯣ? ꯇꯣꯔꯅꯦꯗꯣ ꯊꯣꯛꯑꯦ꯫ ꯏꯃꯥ ꯂꯥꯏꯌꯦꯡꯅꯕ ꯄꯩꯁꯥ ꯂꯧꯈꯤꯕꯗꯥꯏꯅꯦ ꯑꯩꯉꯣꯟꯗ? ꯍꯥ? ꯇꯤꯡꯈꯪꯒ ꯂꯣꯏ ꯌꯨ꯫ ꯏꯅꯥꯎ! ꯏꯃꯥ ꯂꯥꯏꯌꯦꯡꯅꯕ ꯄꯩꯁꯥ ꯂꯧꯈꯤꯕꯗꯥꯏꯅꯦꯕ? ꯀꯦꯟꯁꯔ ꯅꯪ ꯑꯩꯉꯣꯟꯗ ꯂꯨꯄꯥ 20 ꯂꯧꯈꯤꯕꯗꯨꯗꯤ? ꯍꯥ? ꯂꯨꯄꯥ 20 ꯂꯧꯈꯤꯕꯗꯨꯗꯤꯕ? ꯀꯥꯏ ꯂꯩꯈ꯭ꯔꯒꯦꯕ? ꯅꯪ ꯅꯊꯤꯕꯣꯡ ꯌꯨ ꯊꯛꯀꯦ ꯊꯛꯑꯒ ꯀꯩꯅꯣꯕ ꯅꯪ ꯇꯧꯔꯤꯁꯦ? ꯑꯩꯅ ꯃꯤ ꯃꯥꯡꯗ ꯏꯀꯥꯏ ꯍꯥꯏꯕ ꯅꯠꯇ꯭ꯔꯕ? ꯒꯣꯋꯥ ꯏꯁꯤꯡ ꯂꯩꯔꯦ꯫ ꯅꯪꯕꯣ, ꯑꯩꯅ ꯃꯤ ꯃꯥꯡꯗ ꯏꯀꯥꯏ, ꯑꯩꯅ ꯊꯛꯅꯣ ꯍꯥꯏꯕ ꯅꯠꯇ꯭ꯔꯥ ꯍꯥꯏꯕ? ꯏꯁꯤꯡꯗꯤ ꯁꯤ ꯂꯩꯔꯦꯕ꯫ ꯑꯝꯇ ꯉꯥꯎꯍꯜꯂꯨꯁꯦ꯫ ꯁꯦ, ꯍꯜꯂꯣ, ꯍꯜꯂꯣꯁꯦ, ꯑꯝꯇ ꯍꯜꯂꯣꯏꯕ꯫ ꯀꯞꯅꯤꯡꯉꯦꯕ꯫ ꯊꯤꯖꯨꯝꯅꯦꯕꯁꯦ꯫ ꯑꯦ, ꯒꯣꯋꯥ ꯅꯠꯇꯕ꯭ꯔꯣ ꯁꯤꯁꯦ? ꯅꯠꯇꯦꯕ꯫ ꯆꯠꯁꯤꯔꯣ? ꯂꯥꯛꯑꯣ, ꯂꯥꯛꯑꯣ꯫ ꯑꯩꯈꯣꯏ ꯍꯧꯖꯤꯛ ꯗꯤꯁꯇ꯭ꯔꯤꯛ ꯒꯦꯡ ꯍꯥꯏꯗꯣ ꯈꯪꯉꯤꯗꯅꯀꯣ? ꯑꯗꯣ ꯑꯩꯈꯣꯏ ꯑꯃꯨꯛ ꯊꯣꯛꯆꯔꯛꯑꯦ꯫ ꯑꯞꯗꯦꯠ ꯂꯥꯛꯑꯦꯕ ꯍꯧꯖꯤꯛꯁꯦ꯫ ꯌꯥꯔꯦꯀꯣ? ꯀꯝ ꯑꯣꯟ! ꯆꯥꯕꯤꯔꯨ ꯖꯒꯣꯏ ꯈꯣꯏꯃꯨ ꯑꯩꯒꯤ ꯏꯃꯥꯡꯗ ꯀꯔꯤꯃꯇ ꯍꯥꯏꯗꯅ ꯇꯞꯅ ꯆꯥꯔꯁꯨ ꯗꯤꯖꯦ ꯃꯥꯅ ꯆꯠꯂꯛꯄ ꯀꯥꯟꯗꯨꯗ ꯍꯛꯆꯥꯡꯁꯦ ꯑꯗꯨꯝ ꯆꯤꯡꯅ ꯆꯠ ꯂꯩꯔꯥꯡꯅ ꯆꯦ ꯀꯔꯝꯕ ꯃꯌꯥꯅꯣ꯫ ꯇꯦꯂꯦꯟ ꯂꯩꯇꯦ ꯍꯥꯏꯕꯗꯤ ꯌꯥꯔꯣꯏꯀꯣ꯫ ꯆꯠꯈꯤꯅꯨ ꯂꯩꯅ ꯂꯩꯅ ꯆꯥꯔ ꯖꯒꯣꯏꯗꯣ ꯏꯆꯦꯗ ꯍꯥꯏꯀꯣ ꯆꯤꯡꯅꯕ ꯂꯩ꯫ ꯑꯩꯒꯤ ꯏꯁꯩꯗꯣ ꯊꯥꯔꯛꯀꯣ ꯍꯥꯏꯅꯣ꯫ We'll be popping, we'll be popping, we'll be robbing, we'll be popping, just down every day. Oh my lord, oh my lord, oh my lord, oh my lord. ꯍꯦ, ꯍꯦꯟꯃꯜꯂꯤ꯫ ꯍꯦꯟꯃꯜꯂꯤ, ꯕ꯭ꯔꯗꯔ꯫ Oh my lord. ꯂꯧꯕꯨꯛ ꯂꯝꯍꯥꯡꯁꯤꯗꯀꯣ ꯇꯦꯂꯦꯟ ꯂꯩꯇꯦ ꯍꯥꯏꯕꯗꯤ ꯌꯥꯔꯣꯏ, ꯕꯠ ꯍꯦꯟꯃꯜꯂꯤ꯫ ꯀꯅꯥꯁꯨ ꯇꯥꯔꯣꯏ ꯃꯇꯥꯒꯨꯝ ꯀꯣꯏꯔꯥꯎ ꯂꯥꯎꯕꯗꯤ ꯀꯔꯤꯅꯣ? ꯂꯨꯄꯥ 350ꯅꯦ꯫ ꯁꯤꯗ? ꯀꯦꯟꯁꯔꯒꯤ ꯒꯨꯂꯤ ꯂꯩꯕ ꯀꯣꯟꯅꯕ꯭ꯔꯥ ꯌꯦꯡꯉꯣꯕ꯫ ꯅꯪꯅ ꯇꯧꯕꯤꯕ ꯃꯌꯥꯝꯁꯦ ꯒꯨꯂꯤꯗꯣ ꯑꯗꯨ ꯀꯣꯟꯅꯗ꯭ꯔꯁꯨ ꯅꯪ ꯍꯥꯏꯔꯛꯑꯣꯕ, ꯑꯩꯈꯣꯏꯗꯒꯤ ꯀꯩ ꯀꯩꯅꯣ ꯄꯨꯊꯣꯛꯄ ꯌꯥꯕ ꯑꯩ ꯄꯨꯊꯣꯔꯛꯀꯦꯕ꯫ ꯍꯣꯏ, ꯅꯪꯅ ꯇꯧꯕꯤꯕ ꯃꯌꯥꯝꯁꯦ ꯑꯩ ꯈꯜꯂꯒꯗꯤ ꯑꯩ ꯅꯪꯕꯨꯗꯤ ꯄꯨꯟꯁꯤꯒꯤ ꯀꯥꯎꯔꯣꯏ, ꯑꯗꯨꯕꯨ ꯑꯗꯣ ꯅꯪ ꯁꯤ ꯀꯩꯅꯣꯕ? ꯀꯅꯥꯗ ꯌꯦꯡꯉ ꯑꯉꯥꯡꯗꯤ ꯋꯥꯏꯔꯛꯄꯅꯦꯕ꯫ ꯅꯪ ꯀꯩꯅꯣꯕ ꯅꯪ ꯅꯣꯛꯏꯗꯣ? ꯏꯃꯥꯅ ꯁꯣꯝꯗ ꯅꯥꯔꯦ ꯁꯤꯗꯣꯏ ꯈꯞ ꯈꯞ ꯂꯥꯎ ꯂꯩꯔꯦ ꯅꯪꯅ꯫ ꯆꯠꯂꯣ꯫ ꯆꯠꯂꯣꯕ꯫ ꯅꯪ ꯑꯗꯣ ꯆꯠꯂꯣꯏꯕ, ꯆꯠꯂꯣ, ꯌꯥꯔꯦ, ꯆꯠꯂꯣꯏꯕ꯫ ꯍꯣꯏ, ꯆꯠꯂꯒꯦꯀꯣ ꯑꯗꯣ꯫ ꯑꯗꯣ ꯐꯖꯅ ꯂꯩꯔꯝꯃꯣ꯫ ꯆꯠꯂꯦ꯫ ꯖꯤꯄꯦꯗ ꯀꯥꯞꯄ ꯌꯥꯕ꯭ꯔꯣ? ꯍꯥ? ꯃꯁꯛ ꯂꯣꯏ ꯐꯖꯩ ꯃꯣꯏꯁꯦ꯫ ꯃꯣꯏ ꯀꯥꯡꯕꯨꯁꯦ ꯂꯣꯏ ꯂꯪꯉꯦꯍꯦ꯫ ꯂꯣꯏ ꯂꯪꯉꯦ ꯑꯁꯦꯡꯕꯩ꯫ ꯈꯖꯤꯛ, ꯈꯖꯤꯛ, ꯈꯖꯤꯛ꯫ ꯀꯣ? ꯍꯥꯏꯗꯤ, ꯑꯍꯥꯟꯕꯅꯦ ꯄꯨꯟꯁꯤꯒꯤ ꯀꯥꯏ꯫ ꯍꯥꯏꯒꯦ ꯇꯧꯕꯅꯤꯀꯣ꯫ ꯑꯗꯨ ꯀꯩ? ꯃꯥꯏꯗꯣ ꯈꯤꯇꯪ ꯈꯤꯇꯪ ꯊꯥꯡꯗꯣꯛꯄꯤꯔꯣ꯫ ꯗꯤꯝꯃꯒ ꯀꯨꯠꯂꯦ, ꯗꯤꯝꯃꯒ ꯀꯨꯠꯂꯦ꯫ ꯂꯣꯏ ꯇꯩꯌꯨ, ꯂꯣꯏ ꯇꯩꯌꯨ꯫